ꯅꯆꯥꯅꯨꯄꯥ ꯀꯥꯈꯤꯗꯧꯔꯦ, ꯀꯥꯈꯤꯗꯧꯔꯦ꯫ ꯍꯥꯏ ꯃꯌꯥꯝ, ꯃꯌꯥꯝ ꯅꯨꯡꯉꯥꯏꯕꯤꯔꯤꯕ꯭ꯔꯣ? ꯑꯩ ꯍꯧꯖꯤꯛ ꯄꯥꯔꯛ ꯑꯃꯗ ꯏꯚꯤꯅꯤꯡ ꯋꯥꯀꯤꯡ ꯊꯣꯛꯂꯛꯏ꯫ ꯑꯗꯣ ꯄꯥꯔꯛꯁꯦ ꯌꯥꯝꯅ ꯐꯖꯕ ꯁꯤꯅꯔꯤ ꯅꯥꯟꯕ ꯃꯐꯝ ꯑꯣꯏꯌꯦ꯫ ꯑꯗꯣ ꯃꯅꯨꯡꯒꯤ ꯁꯔꯨꯛꯇꯨ ꯎꯠꯆꯔꯛꯀꯦ꯫ ꯁꯤꯒꯤ ꯄꯥꯔꯛꯁꯤ ꯑꯣꯏꯗꯣꯏꯅꯦ꯫ ꯑꯗꯣ ꯃꯌꯥꯝ ꯂꯣꯏꯕ ꯐꯥꯎ ꯌꯦꯡꯕꯤꯌꯣ꯫ ꯑꯗꯣ ꯚꯤꯗꯤꯑꯣꯁꯤ ꯅꯨꯡꯉꯥꯏꯒꯅꯤ ꯈꯜꯂꯤ꯫ ꯑꯗꯣ ꯑꯩ ꯆꯪꯖꯔꯛꯂꯒꯦ꯫ ꯍꯧꯖꯤꯛ ꯀꯥꯈꯤꯗꯧꯔꯦ ꯃꯥ ꯊꯣꯛꯄ꯫ ꯇꯧꯖꯧ, ꯇꯧꯖꯧ, ꯅꯝꯐꯨꯗ ꯀꯥꯔꯤ ꯅꯝꯐꯨꯗ꯫ ꯌꯥꯝ ꯐꯖꯕ ꯁꯤꯅꯔꯤꯅꯤ꯫ ꯏꯁꯤꯡ ꯇꯥꯍꯜꯂꯤ꯫ ꯌꯥꯝ ꯐꯖꯗ꯭ꯔꯣ ꯃꯌꯥꯝ? ꯌꯥꯝꯅ ꯐꯖꯩꯌꯦ ꯑꯩꯒꯤꯗꯤ꯫ ꯑꯗꯣ ꯃꯌꯥꯝꯁꯨ ꯑꯗꯨꯝ ꯐꯖꯔꯝꯒꯅꯤ, ꯑꯗꯣ ꯗꯥꯏꯔꯦꯛ ꯎꯗ꯭ꯔꯕꯅꯤꯅ ꯈꯤꯇꯪꯗꯤ ꯐꯖꯕ ꯋꯥꯠꯂꯅꯤ꯫ ꯑꯁꯦꯡꯕ ꯗꯥꯏꯔꯦꯛ ꯌꯦꯡꯕꯗꯅ ꯑꯗꯨꯛꯀꯤ ꯃꯇꯤꯛ ꯐꯖꯕ ꯍꯦꯜꯂꯦ꯫ ꯑꯗꯣ ꯃꯐꯝꯁꯦ ꯌꯥꯝꯅ ꯏꯪ ꯏꯪ ꯂꯥꯎꯔꯒ ꯋꯦꯗꯔꯁꯦ ꯌꯥꯝꯅ ꯅꯨꯡꯉꯥꯏꯕ ꯃꯐꯝ ꯑꯣꯏꯌꯦ꯫ ꯑꯗꯣ ꯁꯤꯗꯒ ꯊꯣꯛꯂꯛꯈ꯭ꯔꯗꯤ ꯑꯩꯗꯤ ꯆꯥꯛ ꯆꯥꯕ, ꯆꯥꯛ ꯊꯣꯡꯅꯤ ꯀꯥꯎꯕꯖꯥꯠꯅꯤ, ꯌꯨꯝꯗ ꯍꯟꯖꯟꯅꯤ ꯀꯥꯎꯋꯦꯕ, ꯌꯥꯝꯅ ꯅꯨꯡꯉꯥꯏꯕꯗꯣ꯫ ꯑꯗꯣ ꯃꯌꯥꯝ ꯌꯦꯡꯃꯤꯟꯅꯁꯦ꯫ ꯑꯀꯣꯏꯕꯁꯦ ꯂꯣꯏꯅ ꯌꯦꯡꯍꯟꯖꯔꯛꯀꯦ꯫ ꯑꯗꯣ ꯃꯝꯗꯤ ꯃꯝꯁꯜꯂꯛꯑꯦꯕ, ꯑꯩꯈꯣꯏꯅ ꯂꯥꯛꯄꯗꯗꯤ ꯑꯗꯨꯝ ꯉꯥꯟꯕꯅꯦ, ꯑꯗꯣ ꯁꯨꯝ ꯁꯨꯝ ꯃꯝꯁꯜꯂꯛꯑꯦ꯫ ꯌꯥꯝ ꯌꯥꯡꯅ ꯃꯝꯁꯜꯂꯛꯄꯅ ꯍꯥꯜꯂꯦ꯫ ꯑꯗꯣ ꯃꯝꯃꯁꯨ ꯌꯥꯝ ꯐꯖꯩꯌꯦ, ꯂꯥꯏꯠ ꯃꯌꯥꯝꯁꯤꯒꯅꯦꯀꯣ, ꯌꯥꯝ ꯐꯖꯩꯌꯦ꯫ ꯑꯗꯣ ꯌꯦꯡꯍꯟꯖꯔꯛꯀꯦ꯫ ꯑꯗꯣ ꯃꯌꯥꯝꯅ ꯐꯖꯅ ꯍꯥꯏꯗꯤ ꯉꯥꯜꯂꯤꯉꯩꯗ ꯅꯝꯃꯒ ꯊꯥꯒꯠꯂꯛꯑꯣ ꯍꯥꯏꯔꯒꯁꯨ ꯑꯗꯨꯝ ꯀꯃꯦꯟ ꯍꯥꯏꯕꯤꯔꯝꯃꯣ꯫ ꯑꯩ ꯑꯉꯥꯟꯕ ꯃꯇꯝꯗ ꯑꯣꯏꯁꯨ ꯅꯝꯖꯔꯛꯀꯦ꯫ ꯑꯗꯣ ꯑꯩꯈꯣꯏꯅ ꯍꯧꯖꯤꯛꯇꯤ ꯋꯥꯀꯤꯡ ꯊꯣꯛꯂꯛꯄ, ꯏꯚꯤꯅꯤꯡ ꯋꯥꯀꯤꯡ ꯑꯣꯏꯕꯅꯤꯅ ꯑꯗꯨꯝ ꯃꯝꯁꯟꯈꯤꯕꯅ ꯍꯥꯜꯂꯦ꯫ ꯃꯃꯥ, ꯄꯄꯥꯗꯤ? ꯁꯤꯗꯁꯨ ꯐꯝꯐꯝ ꯑꯃ ꯂꯩꯔꯦ꯫ ꯅꯨꯡꯗꯥꯡ ꯑꯣꯏꯕꯁꯤꯅ ꯁꯦꯡꯅ ꯑꯝꯇ ꯎꯗ꯭ꯔꯦ꯫ ꯂꯥꯏꯠꯁꯤꯒꯤ ꯐꯖꯕꯗꯤ ꯑꯗꯨꯝ ꯂꯩ꯫ ꯌꯥꯝ ꯐꯖꯕ ꯃꯐꯝꯅꯦ꯫ ꯐꯝꯒꯦ꯫ ꯑꯗꯣ ꯃꯌꯥꯝ, ꯍꯧꯖꯤꯛꯇꯤ ꯑꯩꯒꯤ ꯁꯕꯁꯀ꯭ꯔꯥꯏꯕꯔꯁꯤꯡꯁꯦ ꯑꯩꯒꯤ ꯐꯦꯃꯦꯂꯤ ꯑꯃꯒꯨꯝ ꯑꯣꯏꯔꯕꯅꯦ꯫ ꯑꯗꯣ ꯑꯩꯅ ꯚꯤꯗꯤꯑꯣ ꯅꯝꯕꯗ ꯁꯣꯏꯈꯤꯕ ꯌꯥꯎꯔꯕꯁꯨ ꯃꯌꯥꯝꯅ ꯍꯥꯏꯕꯤꯔꯛꯑꯣ, ꯁꯦꯝꯗꯣꯛꯆꯒꯦ꯫ ꯑꯗꯨꯒ ꯃꯌꯥꯝꯅ ꯁꯦꯝꯍꯟꯅꯤꯡꯕ ꯀꯟꯇꯦꯟ ꯂꯩꯔꯒꯁꯨ ꯍꯥꯏꯕꯤꯔꯛꯑꯣ꯫ ꯑꯗꯣ ꯃꯌꯥꯝꯒꯤ ꯁꯞꯄꯣꯔꯠꯇꯨꯅꯦ ꯑꯩꯅ ꯉꯥꯏꯖꯔꯤꯁꯦ꯫ ꯑꯗꯣ ꯃꯌꯥꯝꯁꯨ ꯁꯤꯗ ꯑꯃꯨꯛꯇꯪ ꯀꯣꯏꯕ ꯂꯥꯛꯄꯤꯌꯣ꯫ ꯑꯗꯣ ꯂꯩ ꯐꯖꯕ ꯑꯃꯁꯨ ꯁꯥꯠꯂꯦꯕꯀꯣ, ꯃꯃꯤꯡꯗꯤ ꯈꯪꯗ꯭ꯔꯦ, ꯃꯌꯥꯝ ꯀꯃꯦꯟꯇ ꯍꯥꯏꯕꯤꯔꯝꯃꯣ꯫ ꯑꯇꯩꯁꯨ ꯃꯌꯥꯝ ꯁꯥꯠꯂꯤ, ꯑꯗꯣ ꯀꯣꯟꯅ ꯅꯝꯖꯔꯛꯑꯒꯦ꯫ ꯑꯗꯣ ꯉꯁꯤꯒꯤꯗꯤ ꯑꯩ ꯌꯨꯝꯗ ꯆꯪꯖꯔꯒꯦ꯫ ꯃꯌꯥꯝ, ꯁꯤ ꯃꯌꯥꯝ ꯄꯥꯜꯂꯦꯕꯀꯣ꯫ ꯁꯤ ꯀꯩꯅꯣ ꯈꯪꯗ꯭ꯔꯦ, ꯑꯗꯣ ꯃꯌꯥꯝꯅ ꯀꯃꯦꯟꯗ ꯍꯥꯏꯕꯤꯔꯛꯑꯣ꯫ ꯁꯤ ꯃꯅꯥꯁꯦ ꯑꯅꯦꯝꯕ ꯃꯐꯝꯗꯒꯤ ꯃꯅꯥ ꯑꯣꯏꯁꯨ ꯎꯠꯂꯛꯀꯦ꯫ ꯃꯅꯥꯁꯦ ꯁꯨꯃꯥꯏꯅ ꯇꯧꯋꯦ꯫ ꯍꯥꯎ꯫